ꯐ꯭ꯔꯦꯟꯁ, ꯉꯁꯤꯒꯤ ꯚꯤꯗꯤꯑꯣ ꯑꯁꯤꯒꯤ ꯊꯝꯅꯦꯜꯁ ꯑꯃꯗꯤ ꯚꯤꯗꯤꯑꯣ ꯑꯁꯤꯒꯤ ꯇꯥꯏꯇꯜ ꯎꯔꯒ ꯃꯌꯥꯝꯁꯨ ꯒ꯭ꯌꯥꯟ ꯇꯥꯔꯝꯃꯅꯤ ꯍꯥꯏꯅ ꯈꯜꯂꯤ꯫ ꯌꯦꯁ ꯐ꯭ꯔꯦꯟꯁ, ꯒꯣꯜꯗꯟ ꯐ꯭ꯔꯥꯏꯗꯦꯒꯤ ꯗꯤꯁꯀꯥꯎꯟꯠ ꯑꯣꯐꯔ ꯑꯁꯤ ꯉꯁꯤ ꯑꯩꯈꯣꯏ ꯃꯌꯥꯝꯒꯤꯗꯃꯛꯇ ꯍꯟꯅ ꯑꯃꯨꯛꯀ ꯄꯤꯕꯤꯔꯤ꯫ ꯅꯧꯅ APIꯗ ꯔꯦꯖꯤꯁꯇ꯭ꯔꯦꯁꯟ ꯇꯧꯕ ꯑꯃꯗꯤ ꯍꯥꯟꯅꯗꯒꯤ CRUꯗ ꯔꯦꯖꯤꯁꯇ꯭ꯔꯦꯁꯟ ꯇꯧꯈ꯭ꯔꯕ ꯌꯨꯖꯔꯁ ꯈꯨꯗꯤꯡꯃꯛꯇ, ꯃꯦꯝꯕꯔ ꯈꯨꯗꯤꯡꯃꯛꯇ ꯒꯣꯜꯗꯟ ꯐ꯭ꯔꯥꯏꯗꯦꯒꯤ ꯗꯤꯁꯀꯥꯎꯟꯠ ꯑꯣꯐꯔ ꯑꯁꯤ ꯃꯃꯥꯡꯗꯁꯨ ꯑꯅꯤꯔꯛ ꯍꯟꯅ ꯄꯤꯈ꯭ꯔꯕꯅꯤ꯫ ꯑꯣꯐꯔ ꯑꯁꯤꯒꯤ ꯃꯅꯨꯡ ꯆꯟꯅ EIPꯒꯤ ꯄꯦꯀꯦꯖ, ꯍꯥꯏꯕꯗꯤ Academy of a Private Investorꯒꯤ ꯑꯦꯖꯨꯀꯦꯁꯟꯒꯤ ꯄꯦꯀꯦꯖꯇ ꯑꯆꯧꯕ ꯗꯤꯁꯀꯥꯎꯟꯠ ꯑꯃ ꯄꯤꯈꯤ꯫ ꯑꯍꯥꯟꯕ ꯑꯣꯏꯅ ꯒꯣꯜꯗꯟ ꯐ꯭ꯔꯥꯏꯗꯦꯒꯤ ꯑꯣꯐꯔ ꯑꯁꯤꯗ 10%ꯗꯒꯤꯅ 35%ꯒꯤ ꯗꯤꯁꯀꯥꯎꯟꯠ ꯄꯤꯈꯤꯕꯅꯤ꯫ ꯑꯗꯨꯒ ꯑꯅꯤꯁꯨꯕ ꯒꯣꯜꯗꯟ ꯐ꯭ꯔꯥꯏꯗꯦꯒꯤ ꯑꯣꯐꯔ ꯑꯁꯤꯗ 10%ꯗꯒꯤꯅ 30%ꯒꯤ ꯗꯤꯁꯀꯥꯎꯟꯠ ꯄꯤꯈꯤꯕꯅꯤ꯫ ꯒꯣꯜꯗꯟ ꯐ꯭ꯔꯥꯏꯗꯦꯒꯤ ꯑꯣꯐꯔ ꯑꯁꯤꯒꯤ ꯕꯦꯅꯤꯐꯤꯠ ꯂꯧꯍꯧꯔꯒꯅ ꯀꯔꯤ ꯕꯦꯅꯤꯐꯤꯠ ꯐꯪꯉꯤ, ꯑꯗꯨꯒ ꯃꯃꯥꯡꯒꯤ ꯒꯣꯜꯗꯟ ꯑꯣꯐꯔ ꯑꯁꯤꯒꯤ ꯕꯦꯅꯤꯐꯤꯠ ꯂꯧꯍꯧꯗꯕ ꯏꯆꯤꯟ ꯏꯅꯥꯎꯁꯤꯡ ꯀꯔꯤ ꯃꯤꯁ ꯇꯧꯈ꯭ꯔꯦ ꯍꯥꯏꯕꯗꯨ ꯅꯈꯣꯏ ꯈꯜꯂꯒ ꯌꯦꯡꯕꯤꯌꯨ꯫ ꯐ꯭ꯔꯦꯟꯁ, ꯅ꯭ꯌꯨꯒꯤ ꯀ꯭ꯔꯤꯞꯇꯣ ꯌꯨꯅꯤꯠ ꯄ꯭ꯔꯣꯒ꯭ꯔꯥꯝꯒꯤ ꯑꯅꯤꯁꯨꯕ ꯄꯥꯔꯠꯀꯤ ꯑꯅꯤꯁꯨꯕ ꯁ꯭ꯇꯦꯖ ꯂꯣꯏꯔꯛꯄꯒ ꯂꯣꯏꯅꯅ ꯒꯣꯜꯗꯟ ꯐ꯭ꯔꯥꯏꯗꯦꯒꯤ ꯗꯤꯁꯀꯥꯎꯟꯠ ꯑꯣꯐꯔ ꯑꯁꯤ ꯏꯆꯤꯟ ꯏꯅꯥꯎꯁꯤꯡꯒꯤꯗꯃꯛꯇ ꯍꯟꯅ ꯑꯃꯨꯛꯀ ꯄꯤꯕꯤꯔꯤ꯫ ꯐ꯭ꯔꯦꯟꯁ, ꯉꯁꯤꯒꯤ ꯚꯤꯗꯤꯑꯣ ꯑꯁꯤꯗ ꯅ꯭ꯌꯨꯒꯤ ꯀ꯭ꯔꯤꯞꯇꯣ ꯌꯨꯅꯤꯠ ꯄ꯭ꯔꯣꯒ꯭ꯔꯥꯝ ꯑꯁꯤꯒꯤ VIP ꯀ꯭ꯂꯕꯀꯤ ꯃꯦꯝꯕꯔꯁꯤꯡꯒꯤ ꯑꯣꯏꯅ ꯒꯣꯜꯗꯟ ꯐ꯭ꯔꯥꯏꯗꯦꯒꯤ ꯗꯤꯁꯀꯥꯎꯟꯠ ꯑꯣꯐꯔ ꯑꯩ ꯃꯌꯥꯝꯗ ꯁꯦꯌꯔ ꯇꯧꯖꯒꯦ꯫ ꯃꯌꯥꯝ ꯚꯤꯗꯤꯑꯣ ꯑꯁꯤ ꯂꯣꯏꯕ ꯐꯥꯎꯕ ꯐꯖꯅ ꯌꯦꯡꯕꯤꯌꯨ, ꯑꯗꯨꯒ ꯉꯁꯤꯒꯤ ꯚꯤꯗꯤꯑꯣ ꯑꯁꯤ ꯏꯆꯤꯟ ꯏꯅꯥꯎꯁꯤꯡꯒꯤ ꯌꯨꯁꯐꯨꯜ ꯑꯣꯏꯔꯒꯗꯤ ꯚꯤꯗꯤꯑꯣ ꯑꯁꯤꯕꯨ ꯂꯥꯏꯛ ꯇꯧꯔꯣ꯫ ꯍꯥꯏ ꯐ꯭ꯔꯦꯟꯁ, ꯏꯆꯤꯟ ꯏꯅꯥꯎ ꯃꯔꯨꯞ ꯃꯄꯥꯡ ꯈ꯭ꯋꯥꯏ ꯃꯌꯥꯝꯕꯨ API VIP ꯀ꯭ꯂꯕꯀꯤ ꯒꯣꯜꯗꯟ ꯐ꯭ꯔꯥꯏꯗꯦꯒꯤ ꯑꯣꯐꯔ ꯑꯃꯒ ꯂꯣꯏꯅꯅ ꯃꯅꯤꯄꯨꯔꯤ ꯒ꯭ꯌꯥꯟꯗ welcome ꯇꯧꯖꯔꯤ꯫ ꯐ꯭ꯔꯦꯟꯁ, ꯑꯩꯈꯣꯏꯅ ꯉꯁꯤ ꯅ꯭ꯌꯨ ꯍꯥꯏꯔꯤꯕꯁꯤ ꯑꯩꯈꯣꯏ ꯃꯌꯥꯝ ꯄꯨꯜꯂꯒ ꯁꯦꯝꯒꯠꯆꯕꯅꯤ꯫ ꯃꯔꯝꯗꯤ ꯅ꯭ꯌꯨꯒꯤ ꯀ꯭ꯔꯤꯞꯇꯣ ꯄ꯭ꯔꯣꯒ꯭ꯔꯥꯝꯒꯤ ꯑꯦꯖꯨꯀꯦꯁꯟꯒꯤ ꯄꯦꯀꯦꯖ ꯂꯩꯕ ꯃꯤꯄꯨꯝ ꯈꯨꯗꯤꯡꯃꯛ ꯅ꯭ꯌꯨꯒꯤ ꯒ꯭ꯂꯣꯕꯦꯜ ꯄꯣꯔꯠꯐꯣꯂꯤꯑꯣꯒꯤ ꯀꯣ-ꯑꯣꯅꯔꯅꯤ꯫ ꯑꯗꯨꯒ ꯅ꯭ꯌꯨꯒꯤ ꯀ꯭ꯔꯤꯞꯇꯣ ꯌꯨꯅꯤꯠ ꯄ꯭ꯔꯣꯒ꯭ꯔꯥꯝ ꯑꯁꯤꯗ VIP ꯀ꯭ꯂꯕꯀꯤ ꯃꯦꯝꯕꯔ ꯑꯃ ꯑꯣꯏꯅ ꯊꯋꯥꯏ ꯌꯥꯎꯅ ꯊꯕꯛ ꯁꯨꯖꯕ ꯂꯤꯗꯔꯁ ꯈꯨꯗꯤꯡꯃꯛꯇ ꯒꯣꯜꯗꯟ ꯐ꯭ꯔꯥꯏꯗꯦꯒꯤ ꯗꯤꯁꯀꯥꯎꯟꯠ ꯑꯣꯐꯔꯒꯤ ꯑꯣꯄꯣꯔꯆꯨꯅꯤꯇꯤ ꯑꯁꯤ ꯄꯤ꯫ ꯐ꯭ꯔꯦꯟꯁ, ꯒꯣꯜꯗꯟ ꯐ꯭ꯔꯥꯏꯗꯦꯒꯤ ꯑꯣꯐꯔ ꯑꯁꯤ VIP ꯀ꯭ꯂꯕꯀꯤ ꯃꯦꯝꯕꯔ ꯈꯨꯗꯤꯡꯃꯛꯀꯤꯅꯤ, ꯑꯗꯨꯒ ꯑꯣꯜ ꯌꯨꯖꯔꯁꯤꯡꯒꯤ ꯑꯣꯏꯅ ꯃꯁꯥ ꯃꯁꯥꯒꯤ ꯄꯣꯔꯠꯐꯣꯂꯤꯑꯣ ꯏꯟꯀ꯭ꯔꯤꯖ ꯇꯧꯕꯒꯤꯗꯃꯛꯇ ꯈꯨꯗꯣꯡꯆꯥꯕ ꯑꯃ ꯄꯤꯕꯤꯔꯤ, ꯑꯗꯨꯒ ꯑꯅꯧꯕ ꯌꯨꯖꯔꯁꯤꯡꯒꯤꯗꯃꯛꯇꯁꯨ ꯍꯦꯚꯤ ꯗꯤꯁꯀꯥꯎꯟꯠꯀ ꯂꯣꯏꯅꯅ EIPꯒꯤ ꯄꯦꯀꯦꯖ ꯂꯩꯕꯒꯤ ꯈꯨꯗꯣꯡꯆꯥꯕ ꯑꯃ ꯄꯤꯕꯤꯔꯤ꯫ ꯐ꯭ꯔꯦꯟꯁ, CRUꯒꯤ ꯑꯅꯤꯁꯨꯕ ꯄꯥꯔꯠꯀꯤ ꯑꯅꯤꯁꯨꯕ ꯁ꯭ꯇꯦꯖ ꯑꯁꯤꯅ ꯂꯣꯏꯔꯛꯄ ꯃꯇꯝꯗ ꯒꯣꯜꯗꯟ ꯐ꯭ꯔꯥꯏꯗꯦꯒꯤ ꯑꯣꯐꯔ ꯑꯁꯤ ꯍꯟꯅ ꯑꯃꯨꯛꯀ ꯂꯥꯛꯄ ꯌꯥꯏ ꯍꯥꯏꯗꯨꯅ ꯑꯩꯒꯤ ꯃꯃꯥꯡꯒꯤ ꯚꯤꯗꯤꯑꯣꯗ ꯃꯌꯥꯝꯗ ꯑꯩ ꯏꯟꯐꯣꯔꯝ ꯇꯧꯖꯈ꯭ꯔꯕꯅꯤ꯫ ꯌꯦꯁ ꯐ꯭ꯔꯦꯟꯁ, ꯉꯁꯤ ꯍꯟꯅ ꯑꯃꯨꯛ ꯑꯩꯈꯣꯏ ꯏꯁꯥ ꯏꯁꯥꯒꯤ ꯄꯣꯔꯠꯐꯣꯂꯤꯑꯣ ꯏꯟꯀ꯭ꯔꯤꯁ ꯇꯧꯕꯒꯤꯗꯃꯛꯇ ꯑꯆꯧꯕ ꯑꯣꯄꯣꯔꯆꯨꯅꯤꯇꯤ ꯑꯃ ꯂꯥꯛꯑꯦ꯫ ꯑꯣꯄꯣꯔꯆꯨꯅꯤꯇꯤ ꯑꯁꯤ VIP ꯀ꯭ꯂꯕꯀꯤ ꯃꯦꯝꯕꯔ ꯈꯨꯗꯤꯡꯃꯛꯀꯤꯅꯤ꯫ ꯑꯗꯨꯃꯛꯄꯨ ꯀꯅꯥꯒꯨꯝꯕ VIP ꯀ꯭ꯂꯕꯀꯤ ꯁꯕꯁꯀ꯭ꯔꯤꯞꯁꯟ ꯒ꯭ꯔꯦꯁ ꯄꯤꯔꯤꯌꯗꯇ, ꯍꯥꯏꯕꯗꯤ ꯁꯕꯁꯀ꯭ꯔꯤꯞꯁꯟ ꯗ꯭ꯌꯨ ꯂꯩꯕ ꯃꯦꯝꯕꯔꯁꯤꯡꯒꯤ ꯅꯠꯇꯦ꯫ ꯑꯗꯨꯅ ꯐ꯭ꯔꯦꯟꯁ, ꯀꯔꯤꯒꯨꯝꯕ ꯅꯈꯣꯏꯅ ꯒꯣꯜꯗꯟ ꯐ꯭ꯔꯥꯏꯗꯦꯒꯤ ꯕꯦꯅꯤꯐꯤꯠ ꯑꯁꯤ ꯂꯧꯖꯒꯦ ꯍꯥꯏ ꯇꯥꯔꯒꯗꯤ VIP ꯀ꯭ꯂꯕꯀꯤ ꯃꯦꯝꯕꯔꯁꯤꯞ ꯅꯈꯣꯏ ꯔꯤꯅ꯭ꯌꯨ ꯇꯧꯕꯤꯌꯨ꯫ ꯑꯗꯨꯒ ꯈ꯭ꯋꯥꯏꯗꯒꯤ ꯃꯔꯨ ꯑꯣꯏꯕ ꯑꯃꯅ, ꯑꯣꯐꯔ ꯑꯁꯤ ꯅꯈꯣꯏ ꯂꯧꯕꯒꯤꯗꯃꯛꯇ ꯁ꯭ꯄꯦꯁꯦꯜ ꯄ꯭ꯔꯣꯃꯣ ꯀꯣꯗ ꯑꯃ ꯃꯊꯧ ꯇꯥꯅꯤ꯫ ꯁ꯭ꯄꯦꯁꯦꯜ ꯄ꯭ꯔꯣꯃꯣ ꯀꯣꯗ ꯑꯁꯤ VIP ꯀ꯭ꯂꯕꯀꯤ ꯃꯦꯝꯕꯔ ꯈꯨꯗꯤꯡꯃꯛꯀꯤ ꯄꯦꯖꯇ 24 ꯖꯨꯂꯥꯏꯗ ꯑꯞꯗꯦꯠ ꯂꯥꯛꯀꯅꯤ꯫ ꯂꯣꯏꯅꯅ ꯉꯁꯤꯒꯤ ꯚꯤꯗꯤꯑꯣꯁꯤꯒꯤ ꯀꯣꯃꯦꯟꯠ ꯁꯦꯛꯁꯟꯗ 24 ꯖꯨꯂꯥꯏ ꯒꯣꯜꯗꯟ ꯐ꯭ꯔꯥꯏꯗꯦꯒꯤ ꯄ꯭ꯔꯣꯃꯣ ꯀꯣꯗ ꯑꯩ ꯃꯦꯁꯦꯖꯇ ꯄꯤꯟ ꯇꯧꯖꯔꯛꯀꯦ꯫ ꯍꯥꯏꯔꯤꯕ ꯒꯣꯜꯗꯟ ꯐ꯭ꯔꯥꯏꯗꯦꯒꯤ ꯑꯣꯐꯔ ꯑꯁꯤ ꯁꯨꯞꯅꯇꯒꯤ ꯅꯣꯡꯃꯇꯒꯤꯅꯤ꯫ 24 ꯖꯨꯂꯥꯏ 2019 ꯏꯔꯥꯏ ꯅꯨꯃꯤꯠ ꯏꯟꯗꯤꯌꯥꯒꯤ ꯇꯥꯏꯃꯤꯡꯗ ꯅꯨꯡꯊꯤꯜ ꯄꯨꯡ 4:30ꯗꯒꯤ ꯍꯧꯅꯤ, ꯑꯗꯨꯒ 25 ꯖꯨꯂꯥꯏ 2020 ꯊꯥꯡꯖ ꯅꯨꯃꯤꯠꯀꯤ ꯅꯨꯡꯊꯤꯜ ꯄꯨꯡ 4:30 ꯐꯥꯎꯕꯇꯒꯤꯅꯤ꯫ ꯏꯆꯤꯟ ꯏꯅꯥꯎꯁꯤꯡꯗ ꯑꯩ ꯍꯟꯅ ꯑꯃꯨꯛꯀ ꯍꯥꯏꯖꯔꯤꯕꯁꯤꯅꯤ, ꯍꯥꯟꯅꯗꯒꯤ ꯑꯦꯀꯥꯎꯟꯠ ꯍꯥꯡꯗꯨꯅ ꯀ꯭ꯔꯤꯞꯇꯣ ꯌꯨꯅꯤꯠꯀꯤ AIPꯒꯤ ꯄꯦꯀꯦꯖ ꯂꯩꯖꯔꯦ ꯍꯥꯏꯔꯒꯁꯨ ꯑꯣꯐꯔ ꯑꯁꯤ ꯅꯈꯣꯏ ꯃꯤꯁ ꯇꯧꯅꯨ꯫ ꯅꯁꯥ ꯅꯁꯥꯒꯤ ꯄꯣꯔꯠꯐꯣꯂꯤꯑꯣ ꯏꯟꯀ꯭ꯔꯤꯁ ꯇꯧꯖꯍꯧ꯫ ꯑꯗꯨꯒ ꯑꯅꯧꯕ ꯌꯨꯖꯔꯁꯤꯡ ꯍꯧꯖꯤꯛꯁꯨ AIPꯒꯤ ꯄꯦꯀꯦꯖ ꯂꯩꯖꯗ꯭ꯔꯤ ꯍꯥꯏꯔꯒꯗꯤ ꯒꯣꯜꯗꯟ ꯐ꯭ꯔꯥꯏꯗꯦꯒꯤ ꯑꯣꯄꯣꯔꯆꯨꯅꯤꯇꯤ ꯑꯁꯤ ꯅꯈꯣꯏ ꯃꯤꯁ ꯇꯧꯕꯤꯒꯅꯨ꯫ ꯅꯁꯥ ꯅꯁꯥꯒꯤ ꯑꯉꯝꯕ ꯄꯦꯀꯦꯖ ꯑꯃꯃꯝ ꯂꯧꯅꯅꯕ ꯍꯣꯠꯅꯕꯤꯌꯨ꯫ ꯒꯣꯜꯗꯟ ꯐ꯭ꯔꯥꯏꯗꯦꯒꯤ ꯑꯣꯐꯔ ꯑꯁꯤꯒꯤ ꯃꯅꯨꯡ ꯆꯟꯅ AIPꯒꯤ ꯄꯦꯀꯦꯖ ꯈꯨꯗꯤꯡꯃꯛꯇ 10%ꯗꯒꯤꯅ 20%ꯒꯤ ꯗꯤꯁꯀꯥꯎꯟꯠ ꯐꯪꯒꯅꯤ꯫ ꯐ꯭ꯔꯦꯟꯁ, ꯑꯍꯥꯟꯕ ꯑꯣꯏꯅ ꯒꯣꯜꯗꯟ ꯐ꯭ꯔꯥꯏꯗꯦꯒꯤ ꯑꯣꯐꯔꯗ 10%ꯗꯒꯤꯅ 35%ꯒꯤ ꯗꯤꯁꯀꯥꯎꯟꯠ ꯄꯤꯈꯤꯕꯅꯤ꯫ ꯑꯗꯨꯒ ꯑꯅꯤꯁꯨꯕ ꯒꯣꯜꯗꯟ ꯐ꯭ꯔꯥꯏꯗꯦꯒꯤ ꯑꯣꯐꯔꯗ 10%ꯗꯒꯤꯅ 30%ꯒꯤ ꯗꯤꯁꯀꯥꯎꯟꯠ ꯄꯤꯈꯤꯕꯅꯤ꯫ ꯑꯗꯨꯒ ꯍꯟꯗꯛ ꯂꯥꯛꯏꯕ ꯒꯣꯜꯗꯟ ꯐ꯭ꯔꯥꯏꯗꯦꯒꯤ ꯑꯣꯐꯔ ꯑꯁꯤꯗ 10%ꯗꯒꯤꯅ 25%ꯒꯤ ꯗꯤꯁꯀꯥꯎꯟꯠ ꯄꯤꯔꯤ꯫ ꯐ꯭ꯔꯦꯟꯁ, ꯃꯅꯤꯄꯨꯔꯤ ꯒ꯭ꯌꯥꯟꯒꯤ ꯃꯥꯏꯀꯩꯗꯒꯤ ꯑꯞꯗꯦꯠ ꯈꯨꯗꯤꯡꯃꯛ ꯃꯇꯝ ꯆꯥꯅ ꯃꯌꯥꯝꯗ ꯈꯪꯍꯟꯖꯈꯤꯕꯅꯤ꯫ ꯑꯗꯨꯃꯛꯄꯨ ꯑꯣꯐꯔ ꯑꯁꯤꯒꯤ ꯕꯦꯅꯤꯐꯤꯠ ꯂꯧꯖꯒꯦ ꯍꯥꯏꯔꯕꯁꯨ ꯅꯈꯣꯏ ꯅꯁꯥꯒꯤꯅꯤ, ꯑꯗꯨꯒ ꯑꯣꯐꯔ ꯑꯁꯤ ꯂꯧꯖꯔꯣꯏ ꯍꯥꯏ ꯇꯥꯔꯒꯁꯨ ꯅꯈꯣꯏ ꯅꯁꯥꯒꯤꯅꯤ꯫ ꯑꯗꯨꯃꯛꯄꯨ ꯃꯃꯥꯡꯒꯤ ꯒꯣꯜꯗꯟ ꯐ꯭ꯔꯥꯏꯗꯦꯒꯤ ꯑꯣꯐꯔ ꯑꯗꯨꯒꯤ ꯕꯦꯅꯤꯐꯤꯠ ꯂꯧꯍꯧꯗꯦ ꯍꯥꯏ ꯇꯥꯔꯒꯗꯤ ꯉꯁꯤ ꯃꯌꯥꯝꯅ ꯀꯔꯝꯕ ꯑꯣꯄꯣꯔꯆꯨꯅꯤꯇꯤ ꯃꯤꯁ ꯇꯧꯈ꯭ꯔꯦ ꯍꯥꯏꯕꯗꯨ ꯅꯈꯣꯏ ꯃꯨꯟꯅ ꯈꯟꯊꯕꯤꯌꯨ꯫ ꯐ꯭ꯔꯦꯟꯁ, ꯑꯩꯒꯤꯗꯃꯛꯇ ꯀꯅꯥꯁꯨ ꯉꯥꯏꯗꯨꯅ ꯂꯩꯒꯗꯕ ꯅꯠꯇꯦ꯫ ꯑꯗꯨꯒ ꯉꯁꯤ ꯑꯩꯈꯣꯏꯒꯤ ꯀꯝꯄꯅꯤ ꯑꯁꯤꯅ ꯑꯩꯈꯣꯏ ꯃꯌꯥꯝꯗ ꯄꯤꯔꯤꯕ ꯑꯣꯄꯣꯔꯆꯨꯅꯤꯇꯤ ꯑꯁꯤ ꯍꯟꯅ ꯑꯃꯨꯛ ꯂꯥꯛꯀꯗꯕ ꯅꯠꯇꯦ꯫ ꯃꯤꯄꯨꯝ ꯈꯨꯗꯤꯡꯃꯛ ꯃꯁꯥ ꯃꯁꯥꯅ ꯈꯟꯊꯕ ꯉꯝꯅꯔꯕ ꯉꯥꯛꯇꯅꯤ꯫ ꯅꯁꯥꯒꯤ ꯑꯣꯏꯕ ꯐꯤꯔꯦꯞ ꯑꯃ ꯂꯧꯅꯅꯕ ꯍꯣꯠꯅꯕꯤꯌꯨ꯫ ꯑꯗꯨꯒ ꯑꯁꯤꯃꯁꯨ ꯑꯩ ꯃꯌꯥꯝꯗ ꯑꯦꯗꯚꯥꯟꯁ ꯑꯣꯏꯅ ꯑꯞꯗꯦꯠ ꯄꯤꯖꯔꯤꯕꯁꯤꯅꯤ꯫ ꯆꯠꯂꯤꯕ ꯆꯍꯤ ꯑꯁꯤꯒꯤ ꯑꯥꯒꯁ ꯑꯃꯗꯤ ꯁꯦꯞꯇꯦꯝꯕꯔꯒꯤ ꯃꯅꯨꯡꯗ STO ꯆꯪꯕꯒꯤ ꯑꯞꯗꯦꯠ ꯂꯩ꯫ STOꯗ ꯆꯪꯈ꯭ꯔꯕꯒꯤ ꯃꯇꯨꯡꯗ ꯉꯁꯤ ꯑꯩꯈꯣꯏꯅ ꯐꯪꯉꯤꯕ EIPꯒꯤ ꯄꯦꯀꯦꯖ ꯍꯥꯏꯔꯤꯕꯁꯤ ꯍꯟꯅ ꯑꯃꯨꯛꯀ ꯐꯪꯉꯔꯣꯏꯗꯕꯅꯤ꯫ ꯃꯇꯝ ꯑꯗꯨꯗ EIPꯒꯤ ꯚꯦꯂꯨ ꯑꯁꯤ ꯀꯔꯤꯅꯣ ꯍꯥꯏꯕ ꯈꯪꯉꯛꯀꯅꯤ꯫ STO ꯆꯪꯕꯒ CRU ꯃꯥꯔꯀꯦꯠꯇ ꯂꯣꯟꯆ ꯑꯣꯏꯗꯣꯏꯅꯤ, ꯑꯗꯨꯒ ꯑꯦꯛꯁꯇꯔꯅꯦꯜ ꯑꯦꯛꯁꯆꯦꯟꯖꯇ ꯂꯥꯛꯇꯣꯏꯅꯤ꯫ ꯃꯇꯝ ꯑꯗꯨꯗ CRU ꯕꯥꯏ ꯇꯧꯖꯒꯦ ꯍꯥꯏ ꯇꯥꯔꯒꯗꯤ, CRU ꯂꯩꯖꯒꯦ ꯍꯥꯏꯔꯒꯗꯤ ꯑꯦꯛꯁꯇꯔꯅꯦꯜ ꯑꯦꯛꯁꯆꯦꯟꯖꯇꯒꯤ ꯂꯩꯕ ꯐꯪꯒꯅꯤ꯫ ꯑꯗꯨꯃꯛꯄꯨ EIPꯒꯤ ꯕꯦꯅꯤꯐꯤꯠ ꯑꯁꯤ ꯅꯈꯣꯏ ꯍꯟꯅ ꯑꯃꯨꯛ ꯐꯪꯉꯔꯣꯏꯗꯕꯅꯤ꯫ ꯑꯗꯨꯅ ꯐ꯭ꯔꯦꯟꯁ, ꯅꯁꯥ ꯅꯁꯥꯒꯤ ꯑꯉꯝꯕ EIP package ꯂꯧꯖꯍꯧ, ꯑꯗꯨꯒ ꯈꯪꯖꯗꯕ ꯃꯔꯨꯞ ꯃꯄꯥꯡꯁꯤꯡꯗ ꯁꯤꯌꯔ ꯇꯧꯕꯤꯌꯨ, ꯃꯣꯇꯤꯚꯦꯠ ꯇꯧꯕꯤꯌꯨ꯫ ꯍꯧꯖꯤꯛꯁꯨ APIꯗ ꯑꯦꯀꯥꯎꯟ ꯍꯥꯡꯗ꯭ꯔꯤ ꯍꯥꯏꯔꯒꯗꯤ ꯍꯧꯖꯤꯛꯃꯛ, ꯉꯁꯤꯃꯛ ꯑꯦꯀꯥꯎꯟ ꯍꯥꯡꯖꯤꯜꯂꯨ, ꯑꯗꯨꯒ ꯅꯁꯥꯒꯤ KYC complete ꯇꯧ꯫ 23 ꯖꯨꯂꯥꯏ, ꯍꯥꯏꯕꯗꯤ ꯖꯨꯂꯥꯏꯒꯤ ꯇꯥꯔꯤꯛ 23ꯒꯤ ꯃꯅꯨꯡꯗ ꯑꯍꯥꯟꯕ ꯑꯣꯏꯅ ꯌꯨꯅꯤꯠ 10ꯅ VIP ꯀ꯭ꯂꯕꯀꯤ ꯁꯕꯁꯀ꯭ꯔꯤꯞꯁꯟ ꯂꯧꯔꯒꯗꯤ 300 CRU point instant CRUꯒꯤ ꯋꯥꯂꯦꯠꯇ receive ꯑꯣꯏꯅꯤ꯫ ꯑꯗꯨꯒ 24 ꯖꯨꯂꯥꯏ 2020 ꯏꯔꯥꯏ ꯅꯨꯃꯤꯠꯇ ꯒꯣꯜꯗꯦꯟ ꯐ꯭ꯔꯥꯏꯗꯦꯒꯤ ꯑꯣꯐꯔ ꯑꯁꯤꯒꯤ ꯃꯅꯨꯡ ꯆꯟꯅ ꯀꯅꯥꯒꯨꯝꯕ 50 ꯌꯨꯅꯤꯠꯀꯤ ꯑꯍꯥꯟꯕ EIP package ꯂꯩꯔꯒꯗꯤ 10%ꯀꯤ ꯗꯤꯁꯀꯥꯎꯟ ꯐꯪꯒꯅꯤ꯫ 250 ꯌꯨꯅꯤꯠꯀꯤ ꯑꯅꯤꯁꯨꯕ EIP package ꯂꯩꯔꯒꯗꯤ 15%ꯀꯤ ꯗꯤꯁꯀꯥꯎꯟ ꯐꯪꯒꯅꯤ꯫ 1000 ꯌꯨꯅꯤꯠꯀꯤ ꯑꯍꯨꯝꯁꯨꯕ EIP package ꯂꯩꯔꯒꯗꯤ 20%ꯀꯤ ꯗꯤꯁꯀꯥꯎꯟ ꯐꯪꯒꯅꯤ꯫ 4000 ꯌꯨꯅꯤꯠꯀꯤ ꯃꯔꯤꯁꯨꯕ EIP package ꯂꯩꯔꯒꯗꯤ 20%ꯀꯤ ꯗꯤꯁꯀꯥꯎꯟ ꯐꯪꯒꯅꯤ꯫ ꯑꯗꯨꯒ ꯈ꯭ꯋꯥꯏꯗꯒꯤ ꯆꯥꯎꯕ 10,000 ꯌꯨꯅꯤꯠꯀꯤ ꯃꯉꯥꯁꯨꯕ EIP package ꯂꯩꯔꯒꯗꯤ 25%ꯀꯤ ꯗꯤꯁꯀꯥꯎꯟ ꯐꯪꯒꯅꯤ꯫ ꯃꯌꯥꯝ ꯚꯤꯗꯤꯑꯣ ꯑꯁꯤ ꯄꯣꯁ ꯇꯧꯔꯒ ꯁ꯭ꯀ꯭ꯔꯤꯟꯗ ꯎꯔꯤꯕ ꯗꯤꯇꯦꯜꯁ ꯑꯁꯤ ꯒ꯭ꯌꯥꯟ ꯇꯥꯅ ꯄꯥꯕꯤꯌꯨ꯫ ꯑꯗꯨꯒ ꯅꯁꯥ ꯅꯁꯥꯒꯤ ꯑꯦꯀꯥꯎꯟꯇ ꯂꯣꯒꯏꯟ ꯇꯧꯔꯕꯩ ꯃꯇꯨꯡꯗ APIꯒꯤ ꯅ꯭ꯌꯨꯁꯀꯤ ꯁꯦꯛꯁꯟ ꯑꯁꯤꯗ ꯅꯈꯣꯏ ꯆꯪꯉꯕꯩ ꯃꯇꯨꯡꯗ ꯑꯞꯗꯦꯠ ꯑꯁꯤ ꯅꯈꯣꯏ ꯒ꯭ꯌꯥꯟ ꯇꯥꯅ ꯄꯥꯕꯤꯌꯨ꯫ ꯐ꯭ꯔꯦꯟꯁ, ꯃꯌꯥꯝꯗ ꯑꯞꯗꯦꯠ ꯄꯤꯕ ꯈꯛꯇꯅ ꯑꯩꯒꯤ ꯏꯊꯧ ꯅꯠꯇꯦ꯫ ꯃꯌꯥꯝꯒꯤ ꯃꯊꯧ ꯇꯥꯕ ꯍꯦꯜꯞ, ꯐꯟ ꯗꯦꯄꯣꯖꯤꯠ ꯇꯧꯕ, ꯄꯦꯀꯦꯖ ꯂꯩꯕ, ꯑꯇꯩ ꯑꯇꯣꯞꯄ ꯍꯦꯜꯞ ꯑꯃꯗꯤ ꯁꯄꯣꯔꯠꯁꯨ ꯇꯧꯖꯩ꯫ ꯏꯆꯤꯟ ꯏꯅꯥꯎꯁꯤꯡꯅ ꯒ꯭ꯌꯥꯟ ꯇꯥꯗꯕ ꯈꯪꯗꯕ ꯂꯩꯔꯒꯗꯤ ꯆꯤꯡꯅꯕ ꯂꯩꯇꯅ ꯀꯣꯟꯇꯦꯛ ꯇꯧꯕꯤꯔꯛꯎ꯫ ꯑꯉꯝꯕ ꯃꯇꯦꯡ ꯄꯥꯡꯒꯅꯤ꯫ ꯉꯁꯤꯒꯤ ꯚꯤꯗꯤꯑꯣꯁꯤ ꯏꯆꯤꯟ ꯏꯅꯥꯎꯁꯤꯡꯒꯤ ꯌꯨꯁꯐꯨꯜ ꯑꯣꯏꯔꯒꯗꯤ ꯚꯤꯗꯤꯑꯣ ꯑꯁꯤꯕꯨ ꯂꯥꯏꯛ ꯇꯧꯔꯛꯄ ꯀꯥꯎꯕꯤꯒꯅꯨ꯫ ꯂꯣꯏꯅꯅ ꯃꯅꯤꯄꯨꯔ ꯒ꯭ꯌꯥꯟꯕꯨ ꯃꯣꯇꯤꯚꯦꯠ ꯇꯧꯕꯤꯔꯛꯎ꯫ Thanks for watching. Jai Hind, Jai Bharat.